ꯃꯌꯥꯝ ꯉꯥꯃꯨꯒ ꯄꯥꯟꯒ ꯊꯣꯡꯕ ꯆꯥꯏꯅ ꯂꯪꯅꯕꯤꯔꯛꯀꯅꯨꯀꯣ. Hi everyone, welcome back to my channel. Ngasigi mukbangsidi lafhu tharo item ngata oina tawre. Ngasigi hinjangsidi lafhu tharo ama irole, lafhu tharo ama bora tawre, ngamuga panga ama thonge. Ado ai hojik chaba haujarage. Ado mayam jengminarasi. Chaminarasi mayam. Ngamuga panga thongba. फजना मुले पान से तोड़पदा खंगे फजना मुले ऐसे पान से ngamo machi ama hapirage ahan bagi sakom sidi viewer mayam da injarage charage dudi Wow, omni panja. La putaro iron bese to khaira ke to ningo hapese. Char. Wow. La putaro bora. Wow, omni la putaro bora se. Mayam ngamuga panga thongba chayna langnabirakanуко. Aidi dum chayba ngamuga panga thongba se baja orasu dum lowbo orasu dum chayba ngamuse. Ado mayam langnabirakanu. Yam satina hawre hinjangse akhoi man thongbani ngasi hinjangja.
ꯌꯥꯝ ꯊꯤꯅ ꯍꯥꯎꯋꯦ ꯂꯐꯨ ꯊꯔꯣ ꯕꯣꯔꯥꯁꯦ ꯃꯌꯥꯝꯅ ꯍꯥꯏꯕ ꯖꯥꯔꯦ ꯑꯩꯅ ꯍꯥꯏꯕꯗꯨꯗꯤ ꯄꯪꯍꯥꯏꯗꯤ ꯍꯥꯏꯔꯛꯀꯅꯨꯗ ꯆꯥꯕ ꯖꯥꯕ ꯍꯤꯟꯖꯥꯡꯒꯨꯝꯕꯗꯣ ꯍꯥꯏꯕꯤꯔꯛꯎ ꯍꯥꯏꯕ ꯖꯥꯔꯦ ꯑꯩ ꯃꯇꯤꯛ ꯑꯗꯨ ꯆꯥꯔꯧꯒ ꯆꯥꯍꯩꯗꯕ ꯄꯣꯠ ꯆꯥꯔꯧꯒ ꯍꯥꯏꯕꯗꯨꯗꯤ ꯀꯅꯥꯅ ꯍꯥꯏꯅꯒꯦ ꯆꯥꯕ ꯖꯥꯕꯗ ꯑꯣꯏꯅ ꯍꯥꯏꯕꯤꯔꯛꯑꯣ ꯑꯩ ꯑꯗꯨꯝ ꯆꯥꯖꯔꯛꯀꯦ ꯑꯗꯣ ꯍꯥꯏꯕ ꯖꯥꯔꯦ ꯑꯩ ꯃꯇꯤꯛ ꯑꯗꯨ ꯆꯥꯔꯧ ꯍꯪꯉꯣꯏ ꯆꯥꯔꯧ ꯑꯗꯨ ꯆꯥꯔꯧ ꯍꯥꯏꯅ ꯀꯩꯁꯨ ꯍꯥꯏꯔꯛꯏꯅꯦ ꯑꯩꯒꯤ ꯑꯣꯏꯅꯗꯤ ꯆꯥꯖꯗ꯭ꯔꯦ ꯃꯗꯣ ꯆꯥꯛꯁꯦ ꯉꯁꯤ ꯐꯖꯅ ꯆꯥꯔꯦ ꯑꯩꯈꯣꯏ ꯃꯥ ꯊꯣꯡꯕꯁꯦ ꯌꯥꯝ ꯐꯖꯅ ꯍꯥꯎꯔꯦ ꯕꯣꯔꯥꯁꯤꯁꯨ ꯌꯥꯝ ꯐꯖꯅ ꯍꯥꯎꯔꯦ ꯑꯩꯗꯤ ꯌꯥꯝꯅ ꯕꯣꯔꯥꯁꯤ ꯌꯥꯝ ꯄꯥꯝꯃꯦꯕ ꯂꯐꯨ ꯊꯔꯣ ꯏꯔꯣꯝꯕꯁꯤꯅ ꯂꯐꯨ ꯊꯔꯣ ꯏꯔꯣꯝꯕ ꯍꯥꯎꯋꯦꯕ ꯏꯁꯤꯡ ꯆꯥꯎꯕꯗ ꯑꯩꯈꯣꯏꯒꯤ ꯔꯤꯂꯤꯐ ꯐꯪꯉꯦꯕ ꯑꯗꯣ ꯃꯇꯦꯛ ꯑꯃ ꯑꯩ ꯚꯤꯗꯤꯑꯣ ꯍꯥꯞꯆꯔꯛꯀꯦ ꯆꯥꯕ ꯂꯣꯏꯔ ꯃꯇꯨꯡꯗ ꯀꯔꯤ ꯀꯔꯤ ꯄꯤꯒꯦ ꯍꯥꯏꯗꯣ ꯌꯦꯡꯁꯦꯕ ꯃꯌꯥꯝ ꯏꯁꯤꯡ ꯆꯥꯎꯕꯗ ꯔꯤꯂꯤꯐ ꯐꯪꯕꯒꯤ ꯄꯣꯠꯆꯩꯁꯤꯡ ꯃꯌꯥꯝꯗ ꯑꯩ ꯌꯦꯡꯍꯟꯖꯔꯛꯀꯦ ꯑꯁꯤꯗ ꯂꯩꯔꯦ ꯚꯤꯗꯤꯑꯣꯁꯦ ꯑꯗꯣ ꯃꯌꯥꯝ ꯚꯤꯗꯤꯑꯣꯁꯦ ꯑꯩ ꯁ꯭ꯋꯥꯏꯁꯤꯒ ꯂꯣꯏꯁꯤꯟꯖꯔꯒꯦ ꯀꯔꯤꯒꯨꯝꯕ ꯑꯩꯒꯤ ꯚꯤꯗꯤꯑꯣꯁꯤꯅ ꯅꯨꯡꯉꯥꯏꯕꯤꯕ ꯇꯥꯔꯒꯗꯤ ꯂꯥꯏꯛ ꯑꯝꯇꯪ ꯄꯤꯕꯤꯔꯝꯃꯣ ꯁꯕꯁꯀ꯭ꯔꯥꯏꯕꯁꯨ ꯇꯧꯁꯟꯕꯤꯔꯝꯃꯣ ꯀꯣꯃꯦꯟꯁꯨ ꯄꯤꯕꯤꯔꯝꯃꯣ ꯑꯗꯨꯒ ꯁꯤꯌꯥꯔꯁꯨ ꯇꯧꯁꯟꯕꯤꯔꯝꯃꯣ ꯑꯗꯣ ꯉꯁꯤꯒꯤꯗꯤ ꯃꯇꯥꯡꯁꯤꯗ ꯚꯤꯗꯤꯑꯣꯁꯦ ꯁ꯭ꯋꯥꯏꯗ ꯂꯣꯏꯁꯤꯟꯖꯔꯒꯦ ꯕꯥꯏ ꯕꯥꯏ